ꯑꯍꯥꯟꯕ ꯃꯛꯇꯗ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯆꯦꯅꯦꯜ ꯑꯁꯤꯅ ꯅꯍꯧꯅꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯉꯁꯤ ꯄꯨꯖꯔꯛꯂꯤꯕ ꯋꯥꯔꯤ ꯑꯁꯤꯒꯤ ꯃꯃꯤꯡꯅ Ekhut Chaba Emou, wari asibu thabirakpina Thoisana Khuman. Aidi imauni kaina khalloidoini hek pokchaba isa ningolni haina khandoini ko. Mangol aduda lairiba mayam adu pulap noi. Yum adugi mapu aduna laiba mayam aduda onsillaga amuk hairi. Khangde aikhoidi ichanupi se manemda hekta khusinaradauni. Inamana ichase nungaina thambidawni ko. Thamdradi kainone isa nupibu karigi wana thamduino nungaina thamdoi potni. Mayam adu pulap noi. Nakanda phamliba nupi amana amuk hairi. Ise khabok lei. Namau nupido ngasai cha puthok ambadagi thoglaktrine amuk takakthor udana chalamdai asida masakto genglaga chatkhisine. Makhoigi mayoknabada phambi nupi aduna oine imungda onsinduna khonjal kalap hairi. Ibema nang mama khoina nang amukta unagi harine amukta tholo use asi hairaga phamliba ahum aduda amuk onsinduna hairi. Thokchara anida mayam ngahak ngaiminarasi makhoisu atopa wari khara sai tanja aduda kabok leigi mamau nupi oigadawriba adu thoglai aduga mamagi manakta phammi kabok leigi lakminnaba lekkaigi nupi amana kabok leigi mamau nupi oigadawribi thazada yengduna hairai kayada nuksirinu yengunese masak phajariba tapna tapiba ise nangi naraibakse yamna phai mau thiba aso yamna warakan sida nangidi sanagumba namau nupi ama phangdawre kabok leisu nokfet tawna thazada onsillaga hairai ibema lao sida mamagi nakta phamu lao thaza phamlambadagi haugattuna kabok leigi manakta changsillaga phammi kabok lei thazagi masam adu nanthabiraga hairai onthokna nungsikri aigi imause imadi ngasi hekta nangse puning labani nang puba yaba oiradine ai hekta puraga chatladawni lekai nupi amana amuk hairai adudi mamada hana wanom hobana phadoi zatla mayam pulap noi thazagi mamana hairai ho aikhoidi pukro hairini adok yamna puning ladabu Pujakro mayam adu pulap amuk noi kabok leisu phagi tawduna hairai mamana yarabanina puragi ko thazadi wa ngangdi makhoi masena sanaba wari ado mahak tari ngahak noktuna wari saraba matung kuina leithadri makhoi adu yum adudagi thoglai kabok lei amadi lekaigi nupi anido pulap kabok leigi imungda changlai kabok leina hairai ngaikho chaga thaga handawni ko nabani sadi thaaroi ise haujikta thaglakpagi chaga thakningde adudine nakhoi sida phamlam kwa amamam chathokho aine phise amukta sindok lukhigi aduga amuk thoglake kabok lei adu changkhri aduga phi ama sat sintok aduna hatu thoglai lao chalasi noi thinba oina lambida dukan amadagi leiragi lao makhoi pulap mafam adudagi thokri mau ani atuki yum maikaida lae swaida dukan ama leibani aduda changlasi haiduna makhoi ahum adu chatna wari sari noisu chatkhai chatlaga kemta pizadabado nungaitraba aduda noina chasu thakningdri hairabanina kwa amamam oina leipirage dawbani kaisu gaidida ije aidi pokse ithan buthali ngai khune hi noibo mau adubu kamaina tawdo mangine khangdeda kaisu ka hena phattaba midi mande natti noibu masak adubu phajadrawani masaki wadi yamna phajaye lekaigi mau mayamgi marak asidagi mangondagi hena phajaba ama amuk lairamaroibu iche kabok lei mabuk pena nokchai aduga hairai aduni aisu isanupagi imaudi kaksina handana thiribani misu atom phaida ko
ꯌꯥꯝꯅ ꯐꯒꯗꯕ ꯃꯥꯜꯂꯤ ꯍꯣꯏ ꯏꯆꯦ ꯐꯅꯤ ꯈꯪꯉꯤ ꯑꯩꯅ ꯏꯈꯨꯠ ꯆꯥꯅ ꯊꯤꯕ ꯏꯃꯧꯕꯨ ꯀꯔꯤꯒꯤ ꯁꯣꯏꯗꯣꯏꯅꯣ ꯀꯕꯣꯛ ꯂꯩ ꯑꯩꯅ ꯀꯛꯁꯤ ꯍꯠꯂꯒ ꯊꯤꯔꯤꯕꯅꯤ ꯃꯈꯣꯏꯅ ꯑꯁꯨꯝ ꯂꯥꯛꯄꯅ ꯗꯨꯀꯥꯟ ꯌꯧꯔꯤ ꯗꯨꯀꯥꯟꯗ ꯆꯪꯂꯛꯏ ꯗꯨꯀꯥꯟ ꯐꯝꯕ ꯅꯨꯄꯤ ꯑꯗꯨꯁꯨ ꯃꯤ ꯎꯕ ꯌꯥꯗꯦ ꯑꯣꯟꯁꯤꯟꯅꯔꯒ ꯀꯗꯥꯏꯗ ꯀꯔꯤ ꯋꯥꯔꯤ ꯁꯥꯟꯅꯐꯝ ꯂꯩꯔꯤ ꯍꯥꯏꯅ ꯊꯤꯕ ꯅꯨꯄꯤꯅꯤ ꯑꯗꯨꯛꯀꯤ ꯃꯇꯤꯛ ꯋꯥꯔꯤꯁꯤ ꯄꯥꯝꯖꯈ꯭ꯔꯕ ꯃꯧ ꯑꯅꯤꯅ ꯀꯦꯔꯒ ꯃꯐꯤꯒ ꯅꯥꯟꯅ ꯁꯦꯠꯂꯒ ꯆꯪꯂꯛꯄ ꯑꯗꯨꯗ ꯍꯪꯂꯛꯏ ꯀꯔꯤ ꯇꯧꯔꯒꯦ ꯉꯁꯤꯕꯨ ꯀꯔꯤ ꯊꯧꯗꯣꯛ ꯊꯣꯛꯄ ꯌꯥꯎꯔꯕꯒꯦ ꯅꯣꯏ ꯑꯅꯤꯅ ꯅꯐꯤꯒ ꯅꯥꯟꯅ ꯁꯦꯠꯂꯒ ꯍꯦꯛꯇ ꯂꯥꯛꯏꯁꯤꯕꯣ ꯃꯧ ꯑꯃꯅ ꯈꯨꯝꯂꯛꯏ ꯍꯣ ꯉꯁꯤꯁꯦ ꯏꯆꯦ ꯀꯕꯣꯛ ꯂꯩꯒꯤ ꯃꯃꯧ ꯅꯨꯄꯤ ꯌꯦꯡꯂꯨꯁꯤ ꯍꯥꯏꯗꯅ ꯆꯠꯂꯨꯕꯅꯦ ꯅꯨꯄꯤ ꯑꯗꯨꯅ ꯑꯃꯨꯛ ꯍꯥꯏꯔꯛꯏ ꯍꯩꯃꯥ ꯏꯆꯦ ꯀꯕꯣꯛ ꯂꯩꯒꯤ ꯃꯆꯥꯅꯨꯄꯥ ꯑꯃꯈꯛ ꯂꯩꯕ ꯑꯗꯨꯒꯤꯔꯅꯦ ꯍꯥꯏꯔꯤꯁꯤꯕꯣ ꯍꯟꯗꯛꯀꯤ ꯋꯥ ꯑꯗꯨ ꯀꯕꯣꯛ ꯂꯩꯅ ꯑꯃꯨꯛ ꯈꯨꯝꯂꯛꯏ ꯃꯥꯅꯤ ꯃꯥꯅꯤ ꯑꯩꯒꯤ ꯏꯆꯥꯅꯨꯄꯥ ꯑꯃ ꯂꯩꯕꯗꯣ ꯃꯥꯒꯤꯅꯤ ꯑꯗꯣ ꯀ꯭ꯋꯥ 3 ꯈꯛꯇ ꯇꯞꯂꯛꯎ ꯁꯅꯥꯇꯣꯝꯕꯤ ꯇꯞꯊꯣꯛꯁꯤꯉꯥꯏꯗꯅ ꯏꯆꯦ ꯁꯅꯥꯇꯣꯝꯕꯤ ꯀ꯭ꯋꯥ ꯇꯞꯅꯕ ꯁꯦꯝ ꯁꯥꯏ ꯃꯈꯨꯠ ꯑꯗꯨꯅ ꯊꯕꯛ ꯑꯗꯨ ꯑꯁꯨꯝ ꯇꯧꯅ ꯋꯥ ꯉꯥꯡꯕꯁꯨ ꯂꯦꯞꯇꯦ ꯀꯃꯥꯏꯅ ꯇꯧꯕꯅꯣ ꯃꯧꯗꯨꯕꯣ ꯀꯃꯥꯏꯅ ꯇꯧꯒꯦ ꯀꯔꯤ ꯂꯝꯗꯒꯤꯅꯣ ꯃꯁꯛ ꯃꯇꯧꯅ ꯀꯃꯥꯏꯅ ꯇꯧꯕ ꯃꯁꯛꯀꯤ ꯋꯥꯗꯤ ꯍꯥꯏꯕꯤꯔꯨꯔꯅꯨ ꯍꯥꯏꯔꯤ ꯐꯖꯕꯗ ꯂꯝ ꯌꯧꯕꯤꯅꯤ ꯀꯕꯣꯛ ꯂꯩꯅ ꯈꯨꯝꯂꯛꯄꯅꯤ ꯗꯨꯀꯥꯟ ꯐꯝꯕ ꯅꯨꯄꯤ ꯑꯗꯨꯁꯨ ꯈꯨꯝꯂꯛꯏ ꯍꯣꯏꯅꯦ ꯏꯆꯦ ꯀꯕꯣꯛ ꯂꯩꯅ ꯊꯤꯕ ꯃꯃꯧꯕꯨ ꯀꯩꯒꯤ ꯃꯁꯛ ꯐꯖꯗꯅꯤ ꯍꯥꯏꯒꯦ 이비에마 ꯀꯩ ꯍꯥꯏꯗꯣꯏꯅꯣ ꯈꯪꯗ꯭ꯔꯦꯗ ꯍꯧꯖꯤꯛꯀꯥꯟꯁꯦ ꯇꯧꯔꯨꯕ ꯊꯕꯛ ꯈꯨꯗꯤꯡꯗꯅꯦ ꯃꯥꯏ ꯄꯥꯛꯄꯒꯤ ꯃꯑꯣꯡ ꯑꯃ ꯀꯟꯅ ꯇꯧꯈꯠꯂꯛꯏ ꯍꯩꯃꯥ ꯑꯗꯨꯗꯤ ꯌꯥꯝꯅ ꯐꯩꯌꯦ ꯀꯩꯅꯣ ꯃꯧꯗꯨꯗꯤ ꯃꯤꯑꯣꯏ ꯃꯤꯇꯧ ꯀꯃꯥꯏꯅ ꯇꯧꯕ ꯁꯅꯥꯇꯣꯝꯕꯤ ꯑꯩꯅ ꯈꯟꯕ ꯏꯃꯧꯕꯨ ꯁꯣꯏꯌꯦ ꯍꯥꯏꯕ꯭ꯔꯣ ꯃꯁꯛ ꯃꯇꯧꯅ ꯐꯖꯔꯤꯕ ꯇꯞꯅ ꯇꯞꯄꯤꯕ ꯑꯩꯒꯤꯗꯤꯅꯦ ꯏꯃꯧꯗꯣ ꯅꯨꯡꯁꯤꯖꯈ꯭ꯔꯦꯍꯦ ꯊꯕꯛ ꯏꯟꯈꯥꯡꯒ ꯌꯥꯝꯅ ꯍꯩꯔꯝꯒꯗꯧꯕ ꯃꯥꯜꯂꯤꯍꯦ ꯑꯩꯗꯤ ꯂꯨꯍꯣꯡꯕꯁꯦ ꯌꯥꯝꯅ ꯊꯨꯖꯜꯍꯟꯅꯤꯡꯂꯕꯅꯤ ꯏꯆꯦ 이붕어 싸우거나 야라보 이제는 쓸리바 아두보 호 야래 아이나 뽀뽀 이싸나보 마마 아이나 쓴바 타박다 까리기 야로이더리바노 마기 강나바 라이트레 이마나 톡바 실로 이마나 다우보 코딩 아이수 야래 하이베기니 아이나 이마욱 티리세 아두나 마나 야디 가이나 하이락바 야로이 아이수네 이마욱 파자나 칼라가 티리바니 이소나 아이나 와바 아세 오비라바 말레 이모 굿자비 아마 팡더리다나 이제 시 과하이도 시다 레이저리 까복레이 과 아두 러위 아두가 누피 아니 아두다 비라이 시시 나코이 아니 시시 자실로 누피 아니 아두수 과 라우르가 하이펫 예누나 자신키 까복레이수 마기 과도 마야 라우나 카톡투나 불랍 인실리 누피 아니도 과 사라바니나 하이레이 이제 ngasai ayuktagini tholi ise thiengi kwasu sarabanina akhoi amu chatnaba tawrage hoi ibema chalo makhoi ani ado chatkhri kabok leidi dukan phambi aduka wari nungai ise maugi mamingbu kari kaugene maugi mamingdu thaza kawi mama mapadi suna leidi ko mapadi leitre mama na yolakpani mamagi mapangi mido khara adum lingba zani aduna mapamga tawraga machanupido yoglakpa zani haima mapa leitri heba nungaitene mama adudi mioi kamaina tawba mangeni iche mama adusu yamna chami wari su sanaba onthokna nungaikhre kaisu thoina phataba midi mande o hoi phare mauduga nungaina hek pantho nachanupa haira haiba ngangba indaba angang nate namang nupisu afaba ama phangi nasugi kumhaige yenglaga nungaina hek pantho uiche sidi hoi de he sanatombi kabuklei adu noi somdana kabuklei mau haiba chatluba mau anido makhoi ani chatna wari sanari ise kabuklei asina mamang nupi oidoribado masak phazare haidana lamchat sajat amatta yengde tawrise मागी थोपा अमा पंगांग अदुनी आइसु खलिबनी कमाइना तौदुनो असिबो ममा अदुगी वांगांग संगांग मकने कया थोइना फबा इमुंगा मांदेदा तौरिदो आइसु मांदे
Adu haigi haibabu mana mamau nupido adum thagatlaga leiba aduda waga ngangrabani. As ngangragana kari amu khali. Tungda afaba oirakrasu hek nungaitido. Adubu wado losinnabaga chap manari khangdrida. Moigi thokpa adum tawjarasani. Aigi yum phawba panaba ngamdri tawrisi. Kari su khalunuse. Moigi thokpa tawjasani. Kaidawragi ꯑꯩꯈꯣꯏꯅ ꯍꯦꯛꯇ ꯄꯉꯥꯡꯗ ꯉꯥꯡꯂꯨꯕꯁꯨ ꯌꯥꯄꯣꯠꯇꯦ ꯃꯧꯗꯣ ꯐꯔꯒ ꯂꯩꯔꯝꯕ ꯑꯣꯏꯁꯅꯨ ꯑꯗꯨꯕꯨ ꯑꯣꯏꯔꯗꯤ ꯐꯩꯅꯦ ꯑꯩꯈꯣꯏꯗꯤ ꯑꯗꯨ ꯅꯠꯇꯗꯅ ꯃꯧꯗꯨꯅ ꯒ꯭ꯌꯥꯟ ꯇꯥꯗꯕꯤ ꯃꯅꯦꯝ ꯑꯣꯠꯄꯤꯔꯗꯤ ꯅꯨꯡꯉꯥꯏꯇꯦꯗꯅ ꯂꯨꯍꯣꯡꯈ꯭ꯔꯗꯤ ꯑꯃꯨꯛ ꯍꯟꯗꯣꯛꯀꯦ ꯍꯥꯏꯕꯁꯨ ꯌꯥꯕ ꯅꯠꯇꯦ ꯑꯗꯨꯒꯤꯁꯨ ꯃꯊꯛꯇ ꯃꯆꯥꯅꯨꯄꯥꯒꯤ ꯁꯛꯇꯥ ꯑꯗꯨꯒ ꯆꯥꯎꯕꯒꯤ ꯃꯑꯣꯡ ꯑꯗꯨꯒ ꯍꯥꯏꯔꯨꯔꯗꯤ ꯅꯨꯄꯤꯗꯨꯅꯒ ꯐꯠꯂꯝꯗ꯭ꯔꯗꯤ ꯆꯍꯤ ꯐꯅ ꯂꯩꯒꯗꯕ ꯃꯥꯟꯗꯦꯗ ꯍꯣꯏꯁꯦ ꯑꯗꯨꯗꯤ ꯑꯩꯁꯨ ꯌꯨꯝ ꯌꯧꯔꯦ ꯆꯪꯍꯧꯔꯒꯦ ꯅꯪꯁꯨ ꯆꯠꯂꯣꯀꯣ ꯍꯣꯏ ꯑꯩꯁꯨ ꯆꯠꯂꯒꯦ ꯅꯨꯄꯤ ꯑꯃꯅ ꯆꯪꯍꯧꯔꯦ ꯑꯗꯨꯒ ꯑꯃꯅ ꯃꯌꯨꯝ ꯌꯧꯅꯕ ꯑꯃꯨꯛ ꯆꯠꯈ꯭ꯔꯤ ꯀꯕꯣꯛꯂꯩ ꯋꯥꯔꯤ ꯁꯥꯕ ꯌꯥꯕ ꯃꯈꯩ ꯁꯥꯔꯝꯂꯒ ꯃꯌꯨꯝꯗ ꯑꯃꯨꯛ ꯍꯜꯂꯛꯏ ꯅꯨꯃꯤꯗꯥꯡꯒꯤ ꯃꯇꯝꯅꯤ ꯆꯥꯎꯕ ꯀꯕꯣꯛꯂꯩ ꯑꯃꯗꯤ ꯃꯄꯨꯔ ꯑꯣꯏꯕ ꯆꯟꯗ꯭ꯔ ꯐꯝꯃꯤꯟꯅꯗꯨꯅ ꯋꯥꯔꯤ ꯁꯥꯅꯔꯤ ꯏꯕꯨꯡꯉꯣ ꯅꯨꯄꯤ ꯃꯆꯥꯗꯣ ꯏꯃꯥꯅ ꯉꯁꯤ ꯌꯦꯡꯉꯨꯔꯦ ꯃꯁꯛꯁꯨ ꯑꯣꯟꯊꯣꯛꯅ ꯐꯖꯔꯦ ngasi aina urakpa adudi yamna tapi yamna phaba malini nangbo chawba karisu khumlakte chandrana oina khumlaki mama nachanu pasi chahi kun manga mukta subada ngai phana kuina leiba yarine nangna karigino hekta nang horoidona pra duhongbagi wafam pusala iba asibo e kaino moi baba haibiriba adubo istase chahi kun manga suri chahi kun manga haise yarabani yum panba matam oire mapung marai pharabani adubu nangbu phana kuina leiba yari kaigino wani nangna nachase asuk yamna luhongningliba asibu ha kaino da moi babung imau ngata phanglaga imau gi sebaga tawraga isugi kumhaiga nganna yengbado moi babung pamdabro hayeng sidoba khasi tangaira kanda isu ba mangamdra kanda yengdoi saruk hausi naha khara oiringai asina yenghobana phatrawani moi babung nangbo masi tawrisi yengule mase na chanu pagi phibam asiga mane hek chanadaba haido thokladi migi machanu piduda dasa tani ne aikhoigidi nupani phari migidi nupini ne ho moi babung na usinbiu haidiye kaboklei aina khanba imaubu soi haibro isa nupana suyani ai ichase phazana amukta wari sagi moi babung phamung sangbiro thabak wana surubagi wabana loiramnani potha biruro tawrisi yengune se masi kamaina tawbazan masibo kaboklei tasinadana machanupada onstilaga hanglai ibungo nangbu luhongbase yaningdabrane ima ai oinadi thoidokpa wa leite imana pambado aina thingbasu ngamdau natri migi machado aingonda hangdabi namau oigi haizilure aduga aingonda amuk hangzilai aina karino khomdoise haima nangi apambado adum haiwani hana nangna imana sinbado yari haiba aduda aina hairubani ado haidringai da hana hangbirama oiradi phadoni imana sinbado yari haina aina haibadi sumaina yamna khumang chauksini haina khangdabaini adubu nangbu hausipu luhongbase pamdri hairo aina pamdri hairaga tokpa yadoi oiradi to he kaino he adudi yarui mi aigisu mai khara yengu kaino madu yaroi de ibungo chawba mamada yengi mapadi taba ngamdraba male hagotuna chatkri kabok leina amu machada hanglai hayu isagi apambado hayu chawba sor ama sangna hondoi ima luhongna basil phari aina chenbasu yararoi ado mido aina hainadaba oiradi makha taba daida buba ngam hagotuna chatkri chawba ado kaboklei harauna machinda sonduna lehawi adugidi soiroye aina khanba ikut chaba imaubu karigi soi haiginine ichana hek pamjaba mauduni imana silibase is nungaire da sidi onthokna nungaire pau sidi mangase yamna phadui mali he asi hairaga haugatuna pothaba sangkhri mathangi numitni kaboklei machanupa luhongbagi paudu laikaida hek sandoi sandoki yauna sandokiba makti natte machin phabagi haunaba warida yaukiba haiduni mamang nupigi matang adodi kabok leina haiba matamda afabagi wari ngaktani
ꯑꯩꯒꯤ ꯏꯃꯧꯗꯣ ꯑꯣꯟꯊꯣꯛꯅ ꯇꯞꯈ꯭ꯔꯦ ꯑꯩꯅ ꯍꯦꯛ ꯄꯥꯝꯖꯕ ꯍꯥꯏꯗꯣ ꯊꯣꯛꯏ ꯍꯥꯏꯗꯨꯅ ꯈꯜꯂꯕ ꯏꯆꯥꯅꯨꯄꯥꯅꯁꯨ ꯌꯥꯔꯦ ꯂꯨꯍꯣꯡꯕꯁꯦ ꯈꯔ ꯊꯨꯅ ꯁꯤꯟꯗꯕ ꯌꯥꯗ꯭ꯔꯦ ꯏꯃꯧꯒꯤ ꯁꯦꯕꯥ ꯒꯥꯏꯗꯣ ꯉꯟꯅ ꯍꯦꯛ ꯐꯪꯅꯤꯡꯂꯤꯅꯦ ꯇꯧꯔꯤꯁꯦ ꯀꯕꯣꯛꯂꯩ ꯅꯣꯛꯆꯩ ꯉꯔꯥꯡꯒꯤ ꯃꯧ ꯑꯅꯤꯗꯨꯅ ꯂꯨꯍꯣꯡꯕꯒꯤ ꯋꯥꯐꯝ ꯍꯧꯗꯣꯛꯄ ꯑꯣꯏꯅ ꯅꯣꯡꯃ ꯃꯃꯧ ꯅꯨꯄꯤꯒꯤ ꯃꯌꯨꯝꯗ ꯆꯠꯂꯨꯁꯤ ꯍꯥꯏꯅ ꯃꯈꯣꯏ ꯍꯥꯏꯅꯔꯤ ꯂꯨꯍꯣꯡꯕꯒꯤ ꯋꯥꯐꯝ ꯑꯗꯨ ꯊꯨꯖꯤꯟꯕ ꯍꯥꯏꯕ ꯂꯥꯛꯏ ꯑꯗꯨꯗꯤ ꯅꯨꯄꯤꯒ ꯅꯨꯄꯥꯒꯒꯤ ꯈꯨꯊꯤꯗꯣ ꯌꯦꯡꯊꯣꯛꯂꯒ ꯍꯦꯛꯇ ꯑꯊꯨꯕꯤꯗ ꯍꯣꯡꯅꯕ ꯇꯧꯔꯁꯤꯅꯦ ꯍꯣꯡꯂꯗꯧꯅꯤ ꯏꯅꯝꯃ ꯃꯈꯣꯏ ꯄꯨꯂꯞ ꯅꯣꯛꯏ ꯊꯥꯖꯗꯨ ꯏꯃꯨꯡꯗꯒꯤ ꯋꯥꯔꯤ ꯇꯥꯔꯤ ꯃꯍꯥꯛꯀꯤꯗꯤ ꯊꯣꯏꯅ ꯑꯄꯥꯝꯕ ꯅꯨꯡꯁꯤꯕ ꯂꯩꯔꯨꯕ ꯅꯠꯇꯦ ꯀꯕꯣꯛꯂꯩꯅ ꯍꯥꯏꯔꯤꯕ ꯋꯥꯗꯨ ꯊꯥꯖꯒꯤ ꯃꯃꯥꯅ ꯑꯣꯛꯂꯒ ꯈꯨꯝꯂꯛꯏ ꯑꯩꯒꯤꯗꯤ ꯅꯈꯨꯠꯇ ꯁꯤꯟꯅꯕ ꯅꯨꯃꯤꯠ ꯑꯗꯨꯗ ꯂꯣꯏꯔꯦ ꯑꯩꯒꯤ ꯏꯆꯥꯁꯦ ꯑꯩꯅ ꯃꯄꯥ ꯂꯩꯇ꯭ꯔꯦ ꯍꯥꯏꯗꯅ ꯌꯥꯝꯅ ꯀꯦꯅ ꯌꯣꯛꯂꯛꯄꯅꯤ ꯑꯗꯨꯅ ꯋꯥ ꯉꯥꯡꯕꯁꯨ ꯌꯥꯝꯅ ꯍꯩꯖꯗꯕꯅꯤ ꯌꯥꯝꯅ ꯄꯪꯖꯕꯅꯤ ꯑꯗꯨꯅ ꯁꯣꯏꯈꯤ ꯂꯥꯟꯈꯤꯕ ꯌꯥꯎꯔꯒꯁꯨ ꯐꯖꯕ ꯋꯥꯍꯩ ꯋꯥꯇꯥꯅ ꯑꯣꯏꯅ ꯊꯦꯝꯕꯤꯌꯨꯀꯣ ꯑꯗꯨꯒ ꯃꯥꯗꯤ ꯊꯕꯛ ꯏꯪꯈꯥꯡ ꯇꯧꯕꯁꯦ ꯌꯥꯝꯅ ꯍꯩꯇꯕꯅꯤ ꯑꯗꯨꯃꯗꯤ ꯃꯅꯦꯝꯅ ꯇꯥꯛꯄꯤꯕ ꯇꯥꯔꯦ ꯑꯗꯨꯒꯤꯗꯤ ꯀꯩꯅꯣ ꯑꯩꯅ ꯂꯣꯏꯅ ꯍꯦꯛ ꯇꯥꯛꯊꯣꯛꯂꯒ ꯂꯣꯏꯔꯁꯤꯕꯨ ꯑꯗꯨꯕꯨ ꯃꯈꯣꯏ ꯃꯌꯥꯝ ꯑꯗꯨ ꯅꯣꯛꯏ ꯀꯕꯣꯛꯂꯩꯒꯤ ꯍꯥꯏꯗꯣꯔꯛꯄ ꯋꯥ ꯇꯥꯔꯒ ꯊꯥꯖꯁꯨ ꯅꯣꯛꯏ ꯑꯗꯨꯝꯅ ꯂꯨꯍꯣꯡꯕꯒꯤ ꯃꯇꯝꯗꯤ ꯂꯦꯞꯂꯤ ꯄꯥꯟꯖꯤꯅ ꯍꯥꯏꯔꯛꯄꯒꯤ ꯃꯇꯨꯡ ꯏꯟꯅꯗꯤ ꯂꯨꯍꯣꯡꯕ ꯀꯨꯏꯅ ꯆꯠꯂꯣꯏ ꯆꯍꯤ ꯐꯥꯎꯕ ꯐꯥꯗꯕ ꯌꯥꯏ ꯍꯥꯏꯗꯨꯅ ꯍꯥꯏꯔꯛꯏ ꯑꯗꯨꯕꯨ ꯃꯗꯨ ꯃꯈꯣꯏꯅ ꯀꯥ ꯍꯦꯟꯅ ꯇꯥꯁꯤꯜꯂꯨꯗ꯭ꯔꯤ ꯃꯣꯏꯒꯤ ꯊꯣꯛꯄ ꯑꯃ ꯇꯧꯗꯨꯅ ꯂꯨꯍꯣꯡꯕ ꯃꯇꯝ ꯂꯦꯞꯂꯤ ꯂꯨꯍꯣꯡꯕ ꯑꯗꯨꯗꯒꯤ ꯍꯧꯔꯤ ꯅꯨꯄꯤ ꯃꯌꯨꯝꯅ ꯅꯨꯄꯥ ꯃꯌꯨꯝꯗꯒꯤ ꯁꯦꯜ ꯂꯧꯏ ꯀꯕꯣꯛꯂꯩꯗꯤ ꯄꯥꯝꯖꯕ ꯃꯃꯧꯅꯤ ꯍꯥꯏꯗꯅ ꯍꯔꯥꯎꯅ ꯄꯤꯔꯤ ꯆꯥꯎꯕꯁꯨ ꯁꯦꯜ ꯂꯧꯕ ꯑꯗꯨꯗꯤ ꯅꯨꯄꯤ ꯑꯗꯨꯅ ꯑꯣꯏꯔꯝꯃꯣꯏ ꯑꯍꯜ ꯂꯃꯟꯒꯤ ꯊꯕꯛꯅꯤ ꯍꯥꯏꯗꯨꯅ ꯈꯟꯖꯤꯜꯂꯨꯗ꯭ꯔꯤ ꯑꯗꯨꯕꯨ ꯆꯟꯗ꯭ꯔꯗꯤ ꯃꯀꯣꯛ ꯄꯥꯏꯈ꯭ꯔꯤ ꯅꯨꯄꯤ ꯃꯌꯨꯝꯗꯒꯤ ꯂꯥꯛꯄ ꯑꯍꯜ ꯂꯃꯟ ꯑꯗꯨꯗꯒꯤꯁꯨ ꯈꯪꯂꯕꯅꯤ ꯀꯔꯝꯕ ꯏꯃꯨꯡꯅꯣ ꯍꯥꯏꯕ ꯑꯁꯤ ꯑꯗꯨꯕꯨ ꯇꯣꯛꯄ ꯌꯥꯗꯕ ꯑꯣꯏꯕꯅ ꯃꯍꯥꯛꯁꯨ ꯑꯗꯨꯃꯛ ꯈꯥꯡꯕ ꯇꯥꯔꯤ ꯑꯗꯨꯕꯨ ꯃꯈꯣꯏꯒꯤ ꯏꯃꯨꯡꯁꯤ ꯀꯔꯤ ꯊꯣꯛꯂꯕ ꯈꯟꯕꯗ ꯃꯍꯥꯛꯇꯤ ꯃꯀꯣꯛ ꯁꯥꯔꯤ ꯑꯁꯨꯝ ꯇꯧꯗꯨꯅ ꯂꯨꯍꯣꯡꯕ ꯑꯗꯨ ꯂꯣꯏꯁꯤꯟꯈ꯭ꯔꯤ ꯂꯨꯍꯣꯡꯕ ꯅꯨꯃꯤꯠꯀꯤ ꯑꯌꯨꯛꯅꯤ ꯀꯕꯣꯛꯂꯩꯅ ꯍꯧꯒꯠꯂꯛꯄ ꯃꯇꯝꯗ ꯗꯨꯛ ꯊꯥꯡꯃꯩ ꯊꯥꯜꯂꯒ ꯏꯃꯨꯡ ꯃꯥꯡꯒꯣꯜꯒꯗꯨ ꯁꯤꯠ ꯅꯥꯜꯂꯒ ꯂꯩꯔꯝꯃꯤ ꯑꯗꯨ ꯎꯕꯗ ꯃꯇꯣꯝꯇ ꯅꯣꯛꯂꯒ ꯍꯥꯏꯖꯩ ꯑꯣꯟꯊꯣꯛꯅ ꯌꯥꯍꯧ ꯉꯟꯈ꯭ꯔꯦꯗ ꯑꯩꯒꯤ ꯏꯃꯧꯁꯦ ꯁꯨꯃꯥꯡ ꯃꯥꯡꯒꯣꯜꯒꯁꯦ ꯁꯤꯠ ꯍꯦꯛ ꯅꯥꯟꯅ ꯊꯝꯃꯝꯃꯤꯃꯤ ꯏꯁ ꯗꯨꯛ ꯃꯅꯝꯁꯤꯅ ꯃꯔꯣꯜ ꯑꯃ ꯅꯨꯡꯁꯤꯔꯤꯕ ꯀꯗꯣꯝꯗ ꯑꯃꯨꯛ ꯆꯠꯈ꯭ꯔꯕ ꯖꯥꯠꯅꯣ ꯑꯁꯤ ꯍꯥꯏꯔꯒ ꯀꯣꯌꯦꯡ ꯍꯦꯛ ꯌꯦꯡꯉꯤ ꯇꯟꯖꯥ ꯑꯗꯨꯗ ꯆꯟꯗ꯭ꯔ ꯊꯣꯡꯒꯥꯜꯂꯣꯝꯗꯒꯤ ꯆꯪꯂꯛꯏ ꯀꯕꯣꯛꯂꯩ ꯃꯄꯨꯔꯣꯏꯕ ꯂꯥꯛꯄ ꯎꯕꯗ ꯅꯣꯛꯂꯛꯏ ꯑꯗꯨꯒ ꯍꯥꯏꯔꯛꯏ ꯃꯣꯏ ꯄꯥꯕꯨꯡ ꯑꯃꯨꯛꯇ ꯌꯦꯡꯕꯤꯌꯨꯁꯦ ꯏꯃꯧ ꯅꯨꯄꯤꯅ ꯗꯨꯛ ꯊꯥꯡꯃꯩ ꯊꯥꯟꯗꯅ ꯏꯃꯨꯡ ꯃꯥꯡꯒꯣꯜꯒ ꯁꯤꯠ ꯅꯥꯟꯅ ꯊꯝꯃꯝꯃꯤꯁꯦ ꯑꯩꯅ ꯍꯥꯏꯗ꯭ꯔꯣ ꯑꯩꯅ ꯊꯤꯕ ꯏꯃꯧꯅꯤ ꯁꯣꯏꯔꯣꯏ ꯍꯥꯏꯗꯅ ꯐꯩ ꯌꯦꯡꯁꯤ ꯐꯕꯨ ꯐꯔꯗꯤ ꯐꯩ ꯍꯥꯏꯔꯤꯅꯤ ꯑꯩꯗꯤ ꯑꯦ ꯀꯔꯤ ꯋꯥꯉꯥꯡꯅꯣ ꯁꯤꯗꯤ ꯁꯤ ꯇꯧꯔꯤꯕ ꯃꯌꯥꯝꯁꯦ ꯐꯕꯒꯤ ꯅꯠꯇ꯭ꯔꯣ ꯍꯣꯏ ꯅꯪꯅ ꯊꯣꯛꯄꯅꯦ ꯑꯗꯨꯝ ꯇꯧꯔꯣ ꯑꯁꯤ ꯍꯥꯏꯔꯒ ꯆꯟꯗ꯭ꯔ ꯏꯃꯨꯡꯗ ꯆꯪꯈ꯭ꯔꯤ ꯀꯕꯣꯛꯂꯩꯅ ꯃꯄꯨꯔꯣꯏꯕ ꯆꯠꯈꯤꯕ ꯑꯗꯨꯗ ꯌꯦꯡꯂꯒ ꯍꯥꯏꯔꯛꯏ ꯀꯔꯤꯅꯣ ꯑꯁꯤꯕꯣ ꯏꯃꯧ ꯑꯁꯤꯅ ꯑꯁꯨꯛ ꯐꯖꯅ ꯋꯥꯏ ꯇꯩꯗꯅ ꯇꯧꯔꯝꯂꯤꯁꯦ ꯐꯩ ꯍꯥꯏꯗꯅ ꯍꯥꯏꯒꯦꯗꯤ ꯍꯥꯏꯗ꯭ꯔꯤ ꯑꯗꯨꯒ ꯃꯣꯏ ꯃꯄꯥ ꯃꯆꯥ ꯑꯁꯤꯗꯤ ꯄꯨꯔꯥ ꯃꯤ ꯃꯇꯥ ꯑꯃꯅꯤ ꯏꯃꯧꯗꯨꯅ ꯀꯗꯥꯏ ꯌꯧꯈ꯭ꯔꯕ ꯖꯥꯠꯅꯣ ꯆꯥꯛꯈꯨꯝꯗ ꯂꯩꯈꯤꯕ ꯖꯥꯠꯂꯅꯦ ꯑꯁꯤ ꯍꯥꯏꯔꯒ ꯆꯥꯛꯈꯨꯝꯂꯣꯝꯗ ꯑꯃꯨꯛ ꯂꯥꯛꯇꯨꯅ ꯌꯦꯡꯉꯤ ꯂꯩꯔꯝꯗ꯭ꯔꯤ ꯑꯗꯨꯗꯒꯤ ꯃꯄꯥꯜꯗ ꯑꯃꯨꯛ ꯊꯣꯛꯂꯛꯏ ꯂꯩꯇꯦꯅꯦ ꯀꯩꯅꯣ ꯗꯨꯛ ꯊꯥꯜꯂꯝꯃꯒ ꯀꯗꯥꯏꯗ ꯑꯃꯨꯛ ꯆꯠꯈ꯭ꯔꯖꯥꯠꯅꯣꯅꯦ ꯑꯁꯤ ꯍꯥꯏꯔꯒ ꯁꯨꯃꯥꯡ ꯃꯇꯦꯛ ꯐꯥꯎꯕ ꯀꯨꯝꯊꯔꯛꯏ ꯑꯗꯨꯒ ꯑꯃꯨꯛ ꯍꯥꯏꯔꯛꯏ ꯁꯤꯗꯤ ꯀꯥꯟꯅꯗꯦ ꯁ꯭ꯋꯥꯏ ꯐꯥꯎꯕ ꯆꯠꯂꯒ ꯏꯃꯧꯒꯤ ꯗꯨꯛ ꯃꯅꯝ ꯅꯨꯡꯁꯤꯕꯒꯤ ꯋꯥꯔꯤ ꯑꯣꯏꯅ ꯁꯥꯔꯨꯔꯒꯦ ꯑꯁꯤ ꯍꯥꯏꯔꯒ ꯊꯣꯡꯒꯥꯜꯂꯣꯝꯗ ꯊꯣꯛꯂꯛꯄꯅꯤ ꯑꯗꯨꯕꯨ ꯀꯕꯣꯛꯂꯩ ꯊꯕꯥꯛꯇ ꯐꯨꯈ꯭ꯔꯤ ꯊꯣꯡꯒꯥꯜꯂꯣꯝꯗ ꯈꯤꯇꯪ ꯆꯠꯊꯣꯛꯂꯒ ꯂꯩꯔꯤꯕ ꯄꯨꯈ꯭ꯔꯤ ꯑꯗꯨꯗ ꯊꯥꯖ ꯑꯗꯨ ꯏꯔꯨ ꯂꯨꯗꯨꯅ ꯂꯩꯔꯝꯃꯤ ꯑꯁꯤꯒꯤ ꯑꯣꯏꯔꯝꯒꯅꯤ ꯆꯟꯗ꯭ꯔꯅ ꯀꯕꯣꯛꯂꯩꯗ ꯍꯥꯏꯈꯤꯕ ꯑꯗꯨ ꯀꯕꯣꯛꯂꯩ ꯐꯤꯌꯥꯡꯈꯣꯛꯇ ꯑꯃꯨꯛ ꯌꯦꯡꯉꯤ ꯐꯅꯦꯛ ꯑꯃꯠꯇ ꯐꯧꯔꯝꯕ ꯎꯗꯦ ꯑꯗꯨꯗ ꯊꯥꯖꯒꯤ ꯃꯅꯥꯛꯇ ꯆꯪꯁꯤꯜꯂꯒ ꯑꯃꯨꯛ ꯍꯥꯏꯔꯛꯏ ꯍꯩꯃꯥ ꯏꯕꯦꯝꯃ ꯅꯪꯗꯤ ꯀꯩꯗꯧꯔꯤꯕ ꯁꯤꯗ ꯊꯥꯖ ꯀꯕꯣꯛꯂꯩꯗ ꯏꯉꯛ ꯉꯛꯅ ꯌꯦꯡꯉꯤ ꯏꯔꯨ ꯂꯨꯔꯤꯕ ꯑꯁꯤꯗ ꯀꯩꯗꯧꯔꯤꯅꯣ ꯍꯥꯏꯅ ꯍꯪꯉꯛꯏ ꯍꯥꯏꯕꯒꯤ ꯃꯑꯣꯡꯅꯤ ꯀꯕꯣꯛꯂꯩꯅ ꯗꯨꯛ ꯊꯥꯔꯤꯕ ꯑꯗꯨꯗ ꯈꯨꯗꯣꯝꯕꯤ ꯊꯤꯜꯂꯒ ꯍꯥꯏꯔꯛꯏ ꯑꯁꯤꯒꯤ ꯗꯨꯛ ꯑꯁꯦ ꯅꯪꯅ ꯊꯥꯔꯤꯔꯣ ꯑꯗꯨꯁꯨ ꯏꯔꯨ ꯂꯨꯗꯕꯤ ꯑꯧ ꯃꯥꯅꯤ ꯏꯃꯥ ꯀꯩꯗꯧꯔꯒꯦ ꯉꯁꯥꯏ ꯑꯌꯨꯛ ꯏꯔꯨ ꯂꯨꯕꯗꯣ ꯏꯪꯕꯒꯤ ꯊꯕꯛ ꯍꯥꯟꯅ ꯂꯣꯏꯁꯤꯜꯂꯒꯦ ꯍꯥꯏꯗꯅ ꯇꯧꯕꯅꯤ ꯏꯃꯥ ꯏꯄꯦꯝꯃ ꯑꯁꯤꯕꯨ
ꯆꯥꯅꯅ ꯃꯌꯨꯝꯗꯒꯤ ꯀꯔꯤ ꯑꯃꯠꯇ ꯇꯥꯛꯂꯛꯇ꯭ꯔꯕ ꯀꯩꯅꯣꯝ ꯇꯧꯔꯤ ꯋꯥꯅꯤ ꯑꯩꯅꯗꯤ ꯁꯣꯝꯗ ꯗꯨꯛ ꯊꯥꯔꯦ ꯋꯥꯏ ꯇꯩꯔꯝꯂꯦ ꯍꯥꯏꯗꯅ ꯂꯥꯎꯔꯨꯔꯤ ꯑꯁꯤꯅꯅꯤꯗꯅ ꯃꯈꯣꯏ ꯕꯕꯥꯅ ꯑꯩꯉꯣꯟꯗ ꯍꯥꯏꯔꯤꯕ ꯃꯑꯣꯡ ꯑꯗꯨꯗꯤ ꯀꯩꯅꯣ ꯏꯃꯥ ꯁ꯭ꯋꯥꯏꯗ ꯀꯞꯄꯍꯣ ꯂꯥꯎꯕꯍꯣ ꯑꯃꯨꯛ ꯇꯧꯁꯤꯜꯂꯛꯏꯁꯤꯅ ꯀꯩꯅꯣ ꯋꯥꯅꯤ ꯏꯃꯥ ꯅꯪꯕꯣ ꯍꯥꯏꯗꯣ ꯋꯥꯗꯣ ꯀꯣꯛ ꯍꯥꯏꯕ ꯀꯩꯗꯧꯒꯦ ꯁꯨꯝ ꯀꯣꯏꯊꯣꯛꯑꯒ ꯂꯩꯔꯤ ꯀꯩꯒꯤꯅꯣ ꯅꯪꯕꯨ ꯏꯔꯨꯂꯨꯗꯅ ꯗꯨꯛ ꯀꯠꯂꯨ ꯍꯥꯏꯁꯦ ꯀꯅꯥꯅ ꯍꯥꯏꯔꯛꯀꯦ ꯋꯥꯅꯤ ꯃꯤ ꯅꯪꯕꯣ ꯌꯥꯗꯕ꯭ꯔꯣ ꯍꯥꯏꯁꯤꯕꯣ ꯌꯥꯗꯕ ꯅꯠꯇꯦ ꯏꯕꯦꯝꯃ ꯄꯥꯞꯅꯦ ꯄꯥꯞ ꯅꯣꯔꯣꯛꯇ ꯇꯥꯗꯣꯏꯕ ꯈꯪꯂꯕ ꯑꯗꯨꯕꯨ ꯀꯩꯅꯣ ꯏꯔꯨꯂꯨꯕ ꯂꯣꯏꯔꯒ ꯑꯃꯨꯛ ꯀꯠꯄ ꯌꯥꯗꯣꯏꯁꯤꯕꯨ ꯊꯕꯛ ꯊꯨꯅꯕ ꯍꯥꯏꯗꯅ ꯇꯧꯕꯒꯤ ꯋꯥꯅꯤ ꯑꯗꯨ ꯀꯣꯛ ꯍꯥꯏꯔꯗꯤ ꯏꯔꯨꯂꯨꯕꯁꯦ ꯂꯣꯏꯔꯒ ꯑꯃꯨꯛ ꯀꯠꯅꯤꯗꯅ ꯁꯨꯝ ꯀꯣꯏꯊꯣꯛꯇꯅ ꯂꯩ ꯑꯩ ꯏꯔꯨꯁꯦ ꯂꯨꯕ ꯂꯣꯏꯁꯤꯜꯂꯒꯦ ꯑꯗꯨꯒ ꯑꯃꯨꯛ ꯍꯟꯅ ꯀꯠꯄ ꯍꯥꯏꯗꯨꯅꯤ ꯏꯃꯥ ꯑꯩꯅꯦ ꯑꯩ ꯍꯥꯏꯔꯤꯕꯁꯤꯗꯤ ꯑꯁꯤ ꯍꯥꯏꯔꯒ ꯀꯕꯣꯛꯂꯩ ꯑꯗꯨ ꯆꯪꯈ꯭ꯔꯦ ꯊꯕꯛꯀ ꯑꯝꯇ ꯆꯠꯂꯔꯣꯏꯗ ꯑꯩ ꯀꯔꯤꯅꯣꯕ ꯑꯩꯅ ꯈꯜꯂꯨꯔꯤꯕ ꯑꯁꯤꯒ ꯃꯈꯣꯏ ꯕꯕꯥꯅ ꯍꯥꯏꯈꯤꯕ ꯃꯌꯥꯝ ꯑꯗꯣ ꯂꯣꯏꯅ ꯆꯨꯝꯂꯛꯇꯣꯔꯦꯗ ꯈꯪꯗ꯭ꯔꯦꯗ ꯑꯩꯕꯨ ꯍꯧꯖꯤꯛ ꯀꯔꯤ ꯇꯧꯗꯣꯏꯅꯣ ꯑꯁꯤ ꯍꯥꯏꯔꯒ ꯆꯪꯈ꯭ꯔꯦ ꯋꯥꯔꯤꯗꯣ ꯆꯥꯎꯕꯁꯨ ꯈꯪꯉꯤ ꯃꯍꯥꯛꯇꯤ ꯌꯥꯝꯅ ꯍꯩꯅꯗꯕ ꯑꯣꯏꯔꯤ ꯃꯇꯧꯗꯣ ꯃꯥꯗꯤ ꯋꯥ ꯑꯃꯠꯇ ꯍꯥꯏꯔꯨꯕ ꯇꯧꯗꯦ ꯗꯨꯛꯇꯨ ꯑꯃꯨꯛ ꯍꯟꯅ ꯀꯕꯣꯛꯂꯩꯅ ꯇꯥꯛꯑꯒ ꯀꯠꯂꯤ ꯂꯣꯏꯔꯕ ꯃꯇꯨꯡ ꯊꯥꯖꯕꯨ ꯀꯕꯣꯛꯂꯩꯅ ꯍꯥꯏꯔꯛꯏ ꯏꯃꯥ ꯆꯥꯛ ꯀꯃꯥꯏꯅ ꯊꯣꯡꯒꯦ ꯑꯝꯇ ꯇꯥꯛꯄꯤꯌꯨ ꯀꯔꯤ ꯍꯦꯟꯖꯥꯡ ꯊꯣꯡꯗꯣꯏꯅꯣ ꯑꯩꯗꯤ ꯀꯔꯤꯝꯇ ꯊꯣꯡꯕꯁꯨ ꯍꯩꯇꯦ ꯆꯥꯛꯈꯨꯝꯗ ꯆꯪꯂꯒ ꯂꯩꯔꯝꯃꯨ ꯑꯩꯅ ꯂꯣꯏꯅ ꯇꯥꯛꯀꯦ ꯊꯥꯖ ꯑꯗꯨ ꯆꯥꯛꯈꯨꯝꯗ ꯆꯪꯈ꯭ꯔꯦ ꯀꯕꯣꯛꯂꯩ ꯃꯁꯥ ꯃꯊꯟꯇ ꯁꯣꯟꯖꯩ ꯑꯣꯟꯊꯣꯛꯄꯅꯤ ꯃꯆꯥꯅꯨꯄꯤꯅ ꯑꯩꯒꯤ ꯏꯃꯨꯡꯗ ꯃꯧ ꯑꯣꯏꯍꯟꯅꯤ ꯍꯥꯏꯗꯅ ꯂꯥꯛꯍꯜꯂꯤꯁꯦ ꯀꯔꯤꯃꯠꯇ ꯇꯥꯛꯄꯤꯔꯛꯇꯕ꯭ꯔꯥ ꯈꯪꯗꯦ ꯍꯥꯏꯋꯥꯗꯤ ꯃꯤ ꯆꯥꯛ ꯊꯣꯡꯕ ꯐꯥꯎꯕ ꯍꯩꯇꯦ ꯍꯥꯏꯁꯤꯅꯤ ꯑꯩꯅ ꯈꯜꯂꯨꯔꯤꯕ ꯑꯗꯨꯒ ꯑꯣꯟꯊꯣꯛꯅ ꯆꯥꯟꯅꯗ꯭ꯔꯤ ꯑꯁꯦꯡꯕ ꯆꯥꯛ ꯊꯣꯡꯕꯒꯤ ꯇꯥꯛꯄ ꯑꯗꯨꯁꯨ ꯑꯣꯟꯊꯣꯛꯅ ꯋꯥꯈ꯭ꯔꯦ ꯀꯕꯣꯛꯂꯩꯅ ꯑꯃ ꯍꯥꯏꯅꯤ ꯊꯥꯖꯅ ꯑꯃ ꯇꯧꯅꯤ ꯏꯕꯦꯝꯃ ꯅꯪꯕꯨ ꯁꯨꯃꯥꯏꯅ ꯇꯧ ꯍꯥꯏꯕꯅꯤꯅꯦ ꯑꯣꯟꯅꯈ꯭ꯔꯦꯅꯦ ꯇꯧꯔꯤꯁꯦ ꯆꯥꯗꯧꯕꯁꯤꯡ ꯑꯁꯤꯅ ꯃꯈꯥꯗ ꯂꯣꯏꯅ ꯊꯥꯗꯈ꯭ꯔꯦꯅꯦ ꯅꯪꯒꯤꯁꯦ ꯑꯁ ꯂꯣꯏꯔꯦꯅꯦ ꯅꯪꯕꯣ ꯊꯥꯖ ꯂꯩꯕꯥꯛ ꯃꯈꯥꯗ ꯇꯥꯕ ꯆꯥꯅꯅꯕ ꯃꯌꯥꯝ ꯑꯗꯨ ꯖꯣꯕ ꯖꯣꯕ ꯂꯥꯎꯅ ꯄꯥꯏꯈꯠꯂꯒ ꯀꯣꯟꯗ ꯑꯃꯨꯛ ꯍꯦꯛꯇ ꯍꯥꯞꯆꯤꯜꯂꯤ ꯑꯗꯨꯒ ꯍꯥꯏꯔꯛꯏ ꯑꯩꯗꯤ ꯑꯃꯨꯛ ꯐꯥꯎꯕ ꯆꯥꯔꯛꯇ꯭ꯔꯤꯌꯦ ꯁꯤꯁꯦ ꯑꯗꯨꯒꯤꯅꯤ ꯏꯃꯥ ꯇꯧꯔꯤꯕ ꯃꯌꯥꯝ ꯑꯗꯨ ꯆꯥꯎꯕꯁꯨ ꯊꯕꯛ ꯆꯠꯄꯒꯤ ꯆꯥꯛ ꯂꯣꯏꯔꯕ꯭ꯔꯥ ꯍꯥꯏꯅ ꯍꯪꯕ ꯂꯥꯛꯄꯗ ꯎꯔꯤ ꯃꯆꯥꯅ ꯂꯥꯛꯂꯤꯕ ꯐꯤꯕꯝ ꯑꯗꯨ ꯃꯃꯥꯅ ꯈꯪꯂꯗꯨꯅ ꯍꯥꯏꯔꯛꯏ ꯍꯩꯃꯥ ꯅꯪ ꯂꯣꯏꯁꯤꯟꯕ ꯂꯣꯏꯔꯕꯣ ꯏꯃꯥ ꯊꯨꯅ ꯂꯣꯏꯁꯤꯜꯂꯒꯦ ꯉꯥꯏꯍꯥꯛꯇ ꯉꯥꯏꯌꯨ ꯏꯆꯥꯁꯤꯗꯤ ꯍꯤꯟꯖꯥꯡ ꯐꯥꯎꯕ ꯁꯦꯝꯕ ꯂꯣꯏꯗ꯭ꯔꯤꯗꯨꯗ ꯀꯃꯥꯏꯅ ꯊꯨꯅ ꯂꯣꯏꯁꯤꯟꯗꯣꯏꯅꯣ ꯏꯃꯥ ꯅꯪꯕꯨ ꯌꯥꯝꯅ ꯊꯦꯡꯂꯕ꯭ꯔꯣ ꯏꯃꯥ ꯀꯨꯏꯔꯣꯏ ꯀꯩꯗꯧꯒꯦ ꯉꯥꯏꯍꯥꯛꯇ ꯉꯥꯏꯌꯨ ꯍꯜꯂꯛꯑꯒ ꯑꯣꯏꯅ ꯆꯥꯔꯒꯦ ꯑꯁꯤ ꯍꯥꯏꯔꯒ ꯆꯥꯎꯕ ꯊꯣꯛꯈ꯭ꯔꯤ ꯀꯕꯣꯛꯂꯩꯅ ꯃꯆꯥꯕꯨ ꯈꯥꯝꯅꯕ ꯍꯣꯠꯅꯩ ꯏꯕꯨꯡꯉꯣ ꯅꯪꯕꯨ ꯑꯃꯨꯛꯇ ꯉꯥꯏꯈꯣꯅꯦ ꯆꯥꯛꯁꯦ ꯊꯨꯅ ꯂꯣꯏꯁꯤꯜꯂꯒꯦ ꯍꯥꯏꯔꯒ ꯆꯥꯛ ꯆꯥꯗꯕꯤ ꯆꯠꯂꯗꯤ ꯋꯥꯔꯅꯤꯅꯦ ꯅꯪꯕꯣ ꯍꯥꯏꯔꯤꯗꯨ ꯇꯥꯗꯅ ꯆꯠꯈ꯭ꯔꯤ ꯀꯕꯣꯛꯂꯩ ꯃꯆꯤꯟꯗ ꯅꯨꯡꯉꯥꯏꯇꯅ ꯁꯣꯜꯂꯤ ꯑꯁꯤ ꯆꯥꯛꯁꯤ ꯆꯥꯗꯕꯤ ꯑꯃꯨꯛ ꯆꯠꯈ꯭ꯔꯤꯅꯤ ꯇꯧꯔꯤꯁꯤ ꯆꯥꯛꯁꯤ ꯑꯗꯨꯝ ꯅꯪꯕꯅꯦꯕ ꯉꯁꯤꯗꯤ ꯅꯪꯗ꯭ꯔꯦ ꯇꯧꯔꯤꯁꯤ ꯅꯨꯡꯉꯥꯏꯈꯤꯗ꯭ꯔꯦꯗ ꯑꯩꯕꯣ ꯊꯥꯖꯁꯨ ꯀꯕꯣꯛꯂꯩꯒꯤ ꯋꯥꯉꯥꯡ ꯁꯉꯥꯡ ꯑꯁꯤ ꯅꯨꯡꯉꯥꯏꯇ꯭ꯔꯕꯅꯤ ꯉꯁꯤꯗ ꯂꯥꯛꯄꯒ ꯑꯣꯏꯔꯤ ꯃꯥꯁꯨ ꯍꯦꯂꯥꯒꯤ ꯃꯤꯗꯤ ꯅꯠꯇꯦ ꯃꯆꯤꯟꯗ ꯍꯥꯏꯔꯤ ꯆꯥꯛ ꯂꯣꯏꯗꯅ ꯑꯁꯤꯕꯨ ꯑꯩꯅ ꯊꯣꯛꯍꯟꯕꯁꯤ ꯃꯉꯥꯏ ꯌꯥꯔꯦ ꯆꯥꯛ ꯂꯣꯏꯁꯤꯟꯅꯕ ꯇꯧꯔꯁꯤ ꯆꯥꯛꯇꯨ ꯂꯣꯏꯅꯕ ꯍꯣꯠꯅꯩ ꯇꯟꯖꯥ ꯑꯗꯨꯗ ꯍꯦꯟꯁꯥꯡ ꯁꯦꯝꯕꯗ ꯊꯥꯖꯒꯤ ꯈꯨꯠꯇꯨ ꯈꯖꯤꯛ ꯑꯃꯨꯛ ꯁꯣꯛꯏ ꯍꯩꯃꯥ ꯅꯈꯨꯠ ꯑꯃꯨꯛ ꯁꯣꯛꯑꯕ ꯊꯥꯡ ꯄꯥꯏꯕꯁꯨ ꯍꯩꯇꯦ ꯂꯥꯛꯑꯣꯁꯦ ꯐꯤꯁꯦ ꯌꯦꯠꯄꯤꯒꯦ ꯂꯥꯛꯑꯣ ꯑꯣꯏꯃꯥ ꯏ ꯊꯣꯛꯑꯦ ꯌꯥꯝꯅ ꯅꯥꯏꯌꯦ ꯏꯃꯥ ꯑꯩ ꯌꯥꯝ ꯅꯥꯔꯦ ꯀꯣꯏꯂꯥꯎ ꯂꯥꯎꯒꯅꯨꯅꯦꯍꯦ ꯈꯖꯤꯛꯇꯪ ꯁꯣꯛꯄ ꯑꯁꯤꯕꯨ ꯌꯥꯔꯤꯅꯦ ꯅꯪꯕꯣ ꯅꯪꯅꯦ ꯐꯝꯃꯒ ꯂꯩꯔꯣ ꯆꯥꯛꯁꯦ ꯑꯩ ꯑꯣꯏꯅ ꯊꯣꯡꯉꯒꯦ ꯅꯪꯒ ꯊꯣꯡꯃꯤꯟꯅꯕ ꯑꯁꯤ ꯑꯩ ꯊꯣꯡꯐꯝꯒ ꯈꯪꯗꯦ ꯊꯥꯖ ꯐꯝꯂꯒ ꯂꯩꯈ꯭ꯔꯤ ꯆꯥꯛ ꯑꯗꯨ ꯀꯕꯣꯛꯂꯩꯅ ꯑꯣꯏꯅ ꯊꯣꯡꯈ꯭ꯔꯤ ꯀꯕꯣꯛꯂꯩ ꯋꯥꯈꯜꯗ ꯈꯜꯂꯤ ꯏꯃꯧ ꯂꯥꯛꯑꯒ ꯄꯣꯊꯥꯔꯅꯤ ꯍꯥꯏꯗꯅ ꯈꯜꯂꯨꯕ ꯀꯔꯤ ꯁꯥꯔꯦ ꯍꯧꯖꯤꯛꯇꯤ ꯃꯥ ꯂꯥꯛꯑꯒꯅ ꯍꯦꯟꯅ ꯑꯩꯉꯣꯟꯗ ꯊꯕꯛ ꯍꯥꯞꯆꯤꯜꯂꯤ ꯑꯣꯟꯊꯣꯛꯄꯅꯤ ꯑꯩꯕꯨ ꯑꯁꯤꯕꯨ ꯍꯥꯟꯅ ꯐꯖꯅ ꯈꯪꯍꯧꯗ꯭ꯔꯦ ꯋꯥꯅꯤ ꯑꯁꯨꯝꯅ ꯅꯨꯃꯤꯠ ꯑꯗꯨꯒꯤ ꯆꯥꯛ ꯊꯣꯡꯕ ꯑꯃꯗꯤ ꯊꯕꯛ ꯏꯪꯈꯥꯡꯗꯤ ꯀꯕꯣꯛꯂꯩꯅ ꯂꯣꯏꯅ ꯇꯧꯔꯤ ꯂꯨꯍꯣꯡꯕꯒꯤ ꯍꯩꯖꯕ ꯂꯥꯛꯄꯅꯤ ꯊꯥꯖ ꯃꯃꯥꯗ ꯊꯣꯛꯈꯤꯕ ꯊꯧꯗꯣꯛ ꯄꯨꯝꯕ ꯂꯣꯏꯅ ꯇꯝꯃꯤ ꯃꯃꯥꯗꯨꯗꯤ ꯃꯆꯥꯒꯤ ꯑꯁꯣꯛꯄ ꯑꯗꯨꯃꯛꯅꯤ ꯀꯕꯣꯛꯂꯩꯅ ꯉꯥꯡꯉꯤ ꯍꯥꯏꯔꯤꯕ ꯋꯥꯉꯥꯡ ꯁꯉꯥꯡ ꯑꯗꯨꯃꯛꯅꯤ ꯌꯥꯝꯅ ꯅꯨꯡꯉꯥꯏꯇ꯭ꯔꯤ ꯏꯃꯨꯡꯁꯦ ꯅꯪꯅ ꯂꯩꯕ ꯃꯇꯝꯗ ꯌꯥꯝꯅ ꯅꯨꯡꯉꯥꯏꯗꯧꯕ ꯃꯥꯟꯗꯦꯗ ꯏꯕꯦꯝꯃ ꯏꯆꯥꯅ ꯂꯩꯕ ꯍꯦꯛ ꯅꯨꯡꯉꯥꯏꯇ꯭ꯔꯗꯤ ꯌꯨꯝꯗ ꯀꯣꯛ ꯍꯦꯛ ꯂꯥꯛꯑꯣ ꯌꯦꯡꯉꯨꯅꯤꯁꯦ ꯏꯆꯥꯒꯤ ꯃꯈꯨꯠꯁꯦ ꯂꯣꯏꯅ ꯁꯣꯛꯂꯦ ꯌꯦꯡꯕ ꯅꯨꯡꯉꯥꯏꯔꯤꯕ꯭ꯔꯥ ꯌꯦꯡꯉꯨ ꯍꯥꯏꯕ
ꯑꯉꯥꯡꯁꯤ ꯃꯈꯨꯠ ꯃꯁꯥ ꯈꯔ ꯅꯧꯏ ꯍꯥꯏꯔꯗꯤ ꯆꯥꯛꯇꯣ ꯃꯥ ꯑꯗꯨꯝ ꯊꯣꯡꯕꯤꯕ ꯌꯥꯔꯕꯅꯤ. ꯏꯕꯦꯝꯃ, ꯏꯃꯥꯗꯤ ꯑꯁꯦꯡꯕ ꯑꯣꯟꯊꯣꯛꯅ ꯅꯨꯡꯉꯥꯏꯇ꯭ꯔꯦꯗ ꯇꯧꯔꯤꯁꯦ. ꯑꯗꯨꯅꯤ ꯏꯃꯥ, ꯋꯥꯉꯥꯡ ꯁꯉꯥꯡꯅ ꯃꯔꯣꯜ ꯑꯃ ꯐꯖꯗ꯭ꯔꯤꯕ. ꯑꯩ ꯀꯞꯅꯤꯡꯕ ꯑꯃ ꯌꯥꯎꯕꯖꯥꯠꯅꯤ. ꯑꯩ ꯉꯁꯤ ꯏꯃꯥꯒꯤ ꯅꯇꯨꯡ ꯑꯗꯨꯝ ꯏꯜꯂꯛꯑꯒꯦ. ꯉꯥꯏꯈꯣ, ꯃꯇꯝ ꯈꯔꯗꯤ ꯌꯦꯡꯈꯣ. ꯂꯩꯕ ꯅꯨꯡꯗ ꯅꯨꯡꯉꯥꯏꯇ꯭ꯔꯒ ꯍꯦꯛ ꯂꯥꯛꯎ. ꯏꯆꯥꯁꯤꯗꯤ ꯀꯩꯗꯧꯗꯔꯨꯅꯤ ꯍꯥꯏꯒꯦ. ꯃꯃꯥ ꯃꯆꯥꯈꯛ ꯁꯥꯟꯅꯕ ꯋꯥꯔꯤꯅꯤ, ꯑꯇꯣꯞꯄ ꯇꯥꯕ ꯅꯠꯇꯦ. ꯀꯕꯣꯛꯂꯩꯁꯨ ꯈꯔ ꯑꯗꯨꯛ ꯅꯨꯡꯉꯥꯏꯇ꯭ꯔꯕꯅꯤ. ꯊꯥꯖꯒꯤ ꯃꯃꯥꯅ ꯀꯕꯣꯛꯂꯩ ꯂꯥꯛꯄ ꯎꯕꯗ ꯍꯥꯟꯅ ꯍꯦꯛꯇ ꯍꯥꯏꯔꯛꯏ. ꯏꯅꯝꯃ, ꯑꯩꯒꯤ ꯏꯆꯥꯁꯦ ꯃꯈꯨꯠ ꯃꯁꯥꯁꯨ ꯌꯥꯝꯅ ꯅꯧꯕꯅꯤ. ꯑꯩꯈꯣꯏ ꯌꯨꯝꯗꯗꯤ ꯃꯈꯨꯠ ꯅꯧꯏ ꯍꯥꯏꯗꯅ ꯊꯥꯡ ꯄꯥꯏꯍꯟꯕꯗꯣ ꯊꯝꯈꯣ, ꯄꯩꯌꯥ ꯐꯥꯎꯕ ꯌꯥꯠꯈꯤꯅꯤ ꯍꯥꯏꯗꯨꯅ ꯄꯥꯏꯍꯟꯗ꯭ꯔꯤꯕꯅꯤ. ꯋꯥꯔꯤ ꯑꯗꯨ ꯃꯌꯥꯝ ꯂꯣꯏꯅ ꯇꯥꯏ, ꯑꯗꯨꯕꯨ ꯀꯔꯤ ꯑꯃꯠꯇ ꯍꯥꯏꯗꯦ. ꯀꯕꯣꯛꯂꯩꯁꯨ ꯊꯥꯖꯤꯟꯗ ꯁꯧꯗꯨꯅ ꯂꯩꯔꯤꯕꯅꯤ. ꯃꯆꯥꯅꯨꯄꯤꯁꯤ ꯂꯨꯍꯣꯡꯅꯤꯈꯛ ꯈꯪꯏ, ꯀꯔꯤ ꯂꯤꯆꯠ ꯁꯥꯖꯠ ꯆꯠꯅꯤ ꯍꯥꯏꯕꯗꯤ ꯈꯪꯗꯦ ꯍꯥꯏꯗꯨꯅ ꯋꯥꯈꯜꯗ ꯈꯜꯂꯤꯕꯅꯤ. ꯃꯥꯁꯨ ꯇꯨꯃꯤꯟꯅ ꯂꯩꯁꯤꯟꯕ ꯑꯣꯏꯗꯦ. ꯑꯩꯗꯤꯅꯦ ꯅꯆꯥꯅꯨꯄꯤꯁꯦ ꯍꯥꯟꯅ ꯈꯪꯉꯨꯗ꯭ꯔꯦ. ꯑꯗꯨꯒ ꯃꯥꯗꯤ ꯀꯔꯤꯝꯇ ꯍꯩꯔꯝꯗ꯭ꯔꯦ, ꯆꯥꯛ ꯊꯣꯡꯕ ꯐꯥꯎꯕ ꯍꯩꯔꯝꯗ꯭ꯔꯦ. ꯂꯥꯏꯗꯨ ꯀꯠꯄ ꯑꯗꯨ ꯐꯥꯎꯕ ꯏꯔꯨ ꯂꯨꯗꯕꯤ ꯀꯠꯂꯝꯕꯒꯤ ꯑꯃꯨꯛ ꯍꯟꯅ ꯀꯠꯂꯤꯕꯅꯤ. ꯃꯥꯗꯤ ꯀꯔꯤꯁꯨ ꯈꯪꯂꯝꯗ꯭ꯔꯤꯅꯦ. ꯃꯧꯅ ꯂꯥꯏ ꯊꯥꯃꯩ ꯊꯥꯟꯕꯗ ꯏꯔꯨ ꯂꯨꯗꯕꯤ ꯊꯥꯏ ꯍꯥꯏꯁꯤꯗꯕꯨ ꯃꯤ ꯇꯥꯕꯗꯁꯨ ꯐꯖꯗꯦ. ꯅꯨꯔꯣꯛ ꯐꯥꯎꯕ ꯌꯧꯕ ꯌꯥꯔꯤꯕ ꯊꯕꯛꯅꯤ. ꯑꯗꯨꯅ ꯑꯩꯅ ꯑꯃꯨꯛ ꯍꯟꯅ ꯀꯠꯍꯜꯂꯦ. ꯍꯦꯟꯁꯥꯡ ꯁꯦꯝꯕꯁꯨ ꯍꯩꯇꯦꯅꯦ. ꯃꯥ ꯇꯥꯛꯅꯔꯤꯉꯩ ꯏꯆꯥꯗꯣ ꯉꯁꯤꯗꯤ ꯆꯥꯛ ꯆꯥꯗꯅ ꯊꯕꯛ ꯆꯠꯈ꯭ꯔꯕꯅꯤ. ꯅꯣꯡꯃꯇ ꯆꯥꯛ ꯄꯤꯖꯗꯅ ꯊꯕꯛ ꯊꯥꯕ ꯅꯠꯇꯦ ꯏꯆꯥꯗꯣ. ꯊꯥꯖꯒꯤ ꯃꯃꯥꯗꯣ ꯃꯃꯥꯏꯗꯨ ꯄꯥꯏꯊꯣꯛꯏ. ꯅꯨꯄꯤ ꯃꯌꯨꯝꯒꯤ ꯂꯥꯛꯂꯤꯅꯦꯅ ꯃꯌꯥꯝ ꯑꯗꯨꯗꯤ ꯋꯥꯔꯤꯗꯨꯅ ꯏꯀꯥꯏꯕ ꯑꯃ ꯌꯥꯎꯔꯤ. ꯃꯌꯥꯝꯅꯁꯨ ꯐꯖꯕꯗ ꯃꯇꯧ ꯑꯣꯏꯔꯤ. ꯊꯥꯖꯒꯤ ꯃꯃꯥꯅ ꯑꯃꯨꯛ ꯍꯥꯏꯔꯛꯏ. ꯏꯅꯝꯃꯅ ꯅꯆꯥ ꯅꯤꯉꯣꯜꯅꯤ ꯈꯜꯂꯒ ꯊꯝꯅꯤ ꯍꯥꯏꯕ ꯑꯗꯨꯗ ꯏꯆꯥꯁꯤ ꯅꯨꯡꯉꯥꯏꯅ ꯂꯩꯖꯔꯁꯅꯨ ꯍꯥꯏꯗꯅ ꯊꯥꯈꯤꯕꯅꯤ. ꯅꯈꯣꯏ ꯏꯃꯨꯡꯒꯤ ꯆꯥꯛ ꯊꯣꯡꯅꯕ, ꯂꯥꯏꯗꯣꯛ ꯊꯥꯅꯕ ꯊꯥꯖꯈꯤꯕꯗꯤ ꯑꯩꯗꯤ ꯅꯠꯇꯦ. ꯏꯆꯥꯁꯤ ꯃꯤꯒꯤ ꯃꯌꯨꯝꯗ ꯃꯤꯅꯥꯏ ꯑꯣꯏꯅ ꯂꯩꯍꯟꯕꯗꯤ ꯑꯩꯁꯨ ꯅꯨꯡꯉꯥꯏꯇꯦ. ꯑꯩꯁꯨ ꯏꯆꯥꯁꯤ ꯃꯊꯟꯇ ꯄꯣꯛꯄꯅꯤ. ꯃꯄꯥꯁꯨ ꯂꯩꯈꯤꯗꯕꯗꯨꯒ ꯈꯔ ꯑꯗꯨ ꯀꯦꯅ ꯌꯣꯛꯂꯛꯄꯅꯤ. ꯍꯣꯏꯁꯦ, ꯑꯩꯒꯤꯁꯨ ꯏꯆꯥꯁꯤ ꯃꯊꯟꯇꯅꯤ. ꯑꯗꯨꯅ ꯃꯥꯒ ꯇꯨꯡ ꯀꯣꯏꯅ ꯂꯩꯍꯧꯒꯗꯕ ꯅꯨꯄꯤ ꯑꯗꯨꯅꯤ. ꯈꯣꯡꯒꯨꯟ ꯃꯤꯡꯒꯨꯟ ꯇꯥꯕ, ꯒ꯭ꯌꯥꯟ ꯇꯥꯕ ꯑꯃ ꯑꯣꯏꯍꯟꯅꯤꯡꯕ. ꯑꯩꯒꯤ ꯏꯆꯥ ꯅꯤꯉꯣꯜ ꯑꯣꯏꯔꯁꯨ ꯆꯞ ꯃꯥꯟꯅꯩ. ꯃꯤꯒꯤ ꯏꯃꯨꯡ ꯑꯃꯗ ꯆꯠꯇꯧꯔꯦ ꯍꯥꯏꯔꯗꯤ ꯃꯤꯒꯤ ꯏꯃꯨꯡꯗ ꯀꯔꯤ ꯂꯤꯆꯠ ꯁꯥꯖꯠ ꯆꯠꯄ ꯑꯁꯤꯅꯆꯤꯡꯕ ꯊꯕꯛ ꯊꯧꯔꯝ ꯃꯌꯥꯝ ꯑꯃ ꯇꯥꯛꯀꯅꯤ. ꯑꯗꯣ ꯃꯌꯥꯝꯗꯣ ꯌꯨꯝꯗꯒꯤ ꯇꯥꯛꯂꯛꯇ꯭ꯔ ꯃꯥꯜꯂꯦ. ꯑꯩꯅ ꯑꯣꯏꯅ ꯁꯤꯗ ꯇꯥꯛꯆꯕ ꯇꯥꯔꯦ. ꯍꯣꯏꯗ, ꯂꯨꯍꯣꯡꯕ ꯃꯃꯥꯡꯗ ꯑꯩꯅ ꯂꯣꯏꯅ ꯍꯥꯏꯈꯤꯕꯅꯤ. ꯏꯅꯝꯃꯁꯨ ꯌꯥꯈ꯭ꯔꯕꯅꯤ. ꯋꯥꯗꯤ ꯑꯗꯨꯗ ꯂꯣꯏꯅ ꯂꯣꯏꯁꯤꯟꯅꯈ꯭ꯔꯦ ꯍꯥꯏꯔꯤꯕ. ꯃꯈꯣꯏ ꯑꯅꯤꯒꯤ ꯌꯥꯝꯅ ꯐꯖꯗꯕ ꯃꯇꯧ ꯑꯗꯨ ꯂꯩꯀꯥꯏꯒꯤ ꯅꯨꯄꯤ ꯑꯃꯅ ꯈꯥꯝꯖꯤꯜꯂꯛꯏ. ꯀꯔꯤꯅꯣꯅꯦꯍꯦ ꯅꯈꯣꯏꯕꯨ, ꯃꯤꯒꯤ ꯃꯃꯥꯡ ꯑꯁꯤꯗ ꯑꯁꯣꯏ ꯑꯔꯥꯟ ꯍꯥꯏꯁꯤꯗꯤ ꯂꯣꯏꯅ ꯌꯥꯎꯔꯤꯕ ꯉꯥꯛꯇꯅꯤ. ꯁꯣꯏꯈꯤꯗꯕ ꯉꯝꯕ ꯃꯤ ꯂꯩꯄꯣꯠ ꯅꯠꯇꯦ. ꯁꯣꯏꯕ ꯃꯌꯥꯝ ꯑꯗꯣ ꯂꯣꯏꯅ ꯁꯦꯝꯗꯣꯛꯂꯒ ꯅꯨꯡꯁꯤꯅꯅ ꯂꯩꯗꯧꯅꯤꯅꯦ. ꯃꯈꯣꯏ ꯑꯅꯤ ꯇꯨꯃꯤꯟꯅ ꯂꯩꯅꯈ꯭ꯔꯦ. ꯑꯗꯨꯒꯤ ꯃꯇꯨꯡꯗ ꯊꯥꯖꯒꯤ ꯃꯃꯥꯅ ꯁꯥꯎꯅ ꯉꯥꯡꯕ ꯑꯗꯨ ꯀꯕꯣꯛꯂꯩꯅ ꯍꯦꯛ ꯇꯥꯔꯨꯔꯦ. ꯏꯆꯥꯒꯁꯦ ꯅꯈꯣꯏ ꯏꯃꯨꯡꯒꯤ ꯃꯤꯅꯥꯏꯁꯤ ꯃꯉꯥꯏꯅꯦ. ꯂꯨꯍꯣꯡꯗ꯭ꯔꯤꯉꯩ ꯃꯃꯥꯡꯗꯗꯤ ꯃꯑꯣꯡ ꯑꯗꯨꯒ ꯍꯧꯖꯤꯛꯅ ꯑꯃꯨꯛ ꯁꯛꯂꯣꯟ ꯑꯃ ꯄꯨꯔꯛꯏ. ꯀꯩꯅꯣꯝꯅꯤꯅꯦ. ꯃꯆꯥꯅꯨꯄꯥ ꯑꯁꯤꯁꯨ ꯑꯐꯕ ꯃꯤ ꯑꯣꯏꯔꯝꯂꯣꯏꯌꯦ. ꯀꯕꯣꯛꯂꯩ ꯄꯤꯡ ꯍꯦꯛ ꯂꯥꯎꯏ. ꯊꯥꯖꯒꯤ ꯃꯃꯥꯗ ꯍꯦꯛꯇ ꯑꯣꯟꯁꯤꯜꯂꯛꯏ. ꯍꯦ, ꯅꯪꯒꯤ ꯅꯆꯥꯅꯨꯄꯤ ꯑꯁꯤꯅ ꯀꯌꯥꯝ ꯐꯔꯗꯅ ꯑꯩꯒꯤ ꯏꯆꯥꯗ ꯑꯣꯟꯁꯤꯜꯂꯒ ꯉꯥꯡꯂꯤꯅꯣ ꯅꯪꯒꯤꯗꯨꯕꯣ? ꯑꯩꯅ ꯍꯥꯏꯔꯤꯕ ꯋꯥꯐꯝ ꯑꯁꯤꯕꯨ ꯆꯨꯝꯗ꯭ꯔꯣ? ꯅꯪꯅ ꯄꯣꯛꯄ ꯅꯆꯥꯅꯕꯨ ꯀꯌꯥꯝ ꯐꯗꯧꯔꯤꯒꯦ? ꯍꯥꯏꯌꯣ, ꯑꯃꯨꯛꯇ ꯅꯣꯛꯈꯤꯒꯦ ꯍꯦ. ꯍꯥꯏ, ꯅꯪꯅ ꯄꯣꯛꯄ ꯅꯆꯥꯁꯤꯗꯤ ꯗꯨꯛ ꯀꯠꯄ ꯐꯥꯎꯕ ꯏꯔꯨ ꯂꯨꯗꯅ ꯀꯠꯂꯤꯅꯦ. ꯆꯥꯛ ꯊꯣꯡꯕꯁꯨ ꯍꯩꯇꯦ. ꯍꯩꯔꯤꯕ ꯍꯥꯏꯕꯕꯨꯅꯦ ꯂꯨꯍꯣꯡꯅꯤ ꯍꯥꯏꯕ ꯈꯛꯇꯅꯤ. ꯅꯆꯥꯅꯨꯄꯤ ꯑꯁꯤꯒꯤ ꯂꯤꯆꯠ ꯁꯥꯖꯠ ꯑꯁꯦ ꯃꯃꯥꯁꯨ ꯇꯧꯕꯤꯔꯛꯄ꯭ꯔꯣ? ꯊꯥꯖꯒꯤ ꯃꯃꯥꯗꯨ ꯁꯥꯎꯒꯠꯂꯛꯏ. ꯍꯦꯔꯥ, ꯏꯅꯝꯃ, ꯏꯆꯥꯅꯨꯄꯤꯁꯦ ꯅꯃꯧ ꯑꯣꯏꯖꯒꯦ ꯍꯥꯏꯅ ꯑꯩꯒꯤ ꯃꯥꯡꯒꯣꯜꯗ ꯂꯥꯛꯄ ꯅꯠꯇ꯭ꯔꯣ? ꯁꯤꯒꯨꯝꯕ ꯏꯃꯨꯡ ꯑꯁꯤꯗ ꯏꯆꯥꯅꯨꯄꯤ ꯊꯝꯕ ꯍꯧꯅꯗꯦ. ꯏꯕꯦꯝꯃ, ꯂꯣꯏꯁꯜꯂꯨ. ꯏꯃꯥꯒ ꯉꯁꯤ ꯍꯦꯛꯇ ꯆꯠꯂꯁꯤ. ꯑꯍꯜ ꯑꯃꯅ ꯑꯃꯨꯛ ꯍꯥꯏꯔꯛꯏ. ꯍꯩ, ꯀꯔꯤꯅꯣꯅꯦ ꯅꯣꯏꯕꯣ? ꯍꯦꯛꯇ ꯁꯥꯎꯒꯠꯂꯤꯕ ꯑꯁꯤꯕꯣ? ꯇꯞꯊꯧ. ꯇꯨꯡꯒꯤꯁꯨ ꯈꯔ ꯈꯜꯂꯨꯅꯦ ꯅꯣꯏꯕꯣ. ꯀꯕꯣꯛꯂꯩꯅ ꯍꯣ, ꯄꯨꯈ꯭ꯔꯣ. ꯄꯥꯝꯖꯗ꯭ꯔꯦ. ꯑꯩꯈꯣꯏꯗꯤ ꯊꯤꯡꯗꯤꯌꯦ. ꯄꯨꯅꯤꯡꯕ ꯃꯇꯝꯗ ꯍꯦꯛꯇ ꯄꯨꯕꯤꯌꯨ. ꯍꯦ, ꯏꯆꯥ ꯊꯣꯏꯕꯤ, ꯊꯥꯖ, ꯍꯧꯒꯠꯂꯨ ꯆꯠꯁꯤ. ꯑꯁꯤꯒꯨꯝꯕ ꯏꯃꯨꯡ ꯑꯁꯤꯗ ꯏꯃꯥ ꯅꯪ ꯊꯝꯃꯝꯕ ꯉꯝꯂꯣꯏ.
Thazagi mama adu thazabu chinglaga thokri. Lairiba ahal laman mayam aduna khambaga nangba natte. Kaboklei wai ama sangi haiduna khandoi. Luhongba nonganbada thokiba thaudoktu leibak wari oinakri. Asigi makha tabagi anido hanjinnabagi wa hainabada nupi mayumgi mina sumya hek yadri. Kaboklegi imungnasu warisu loisinnakri. Awun pot pumba loina hek thindokhi. Ikui kuidana thazadi atopa nupa amada luhongkri. Kaboklegi waga ngangdau tallabani. Saubada nangna nupi theningba ama thiro haidana hairabani. Lekaidaga chatkidre ikaibana hana dauna mingonda kanagi karigi khangdana wa pangsangda sandopa adusu tawkhidri. Sahi manga mukki matungda chauba maga khangna zaba nupi ama pusilai. Maming sana kawi. Sanadi gyan yamna tai chahisu wakhal mapung pharaba amagi chahini. Sanadi gyan yamna tai imungi mi khudingna pamzaba mau haibadu oiri. Thazagi wadi banakhidri. Sanana su khangi adubu wakhal hena khanjiludri. Numidangi matam adu sana chak thongli. Ingtham tha matam oibagi manemna insang semlaga mateng tawri mai sutikli. Ibema loirese. Au ima thongna batawragi. Imauna thongwa hinsang se yamna hawbaira kaino. Handak si imadi chak yamna chakhalai. Sana kaisu khumde nokfe tawi. Nungairi. Asima ngai kaino nungaiba haiba ado. Isa imo ipur oiba khara. Lairagana amo isu simak ngai kaino nungaiba punsi haido. Sana noi. Asumna sanana thongba hinsang adu mayam harau chari. Matam kharagi matung sana machanupa ama phangi. Asumna makhoigi imung ado mapung phaba imung oiduna nungaina pankhirami.